ꯍꯥꯏ ꯃꯌꯥꯝ, ꯑꯩꯈꯣꯏꯁꯦ ꯍꯧꯖꯤꯛ ꯆꯥꯛ ꯆꯥꯔꯝꯕꯅꯦ꯫ ꯆꯥꯛ ꯆꯥꯕꯗꯤ ꯂꯣꯏꯔꯦ꯫ ꯍꯦꯟꯖꯥꯡꯗꯤ ꯌꯦꯟ ꯊꯣꯡꯉꯦ꯫ ꯌꯦꯟ ꯊꯣꯡꯕ ꯆꯥꯔꯤꯁꯦ ꯑꯇꯩꯒꯤ ꯅꯠꯇꯦꯗ, ꯁꯀꯤꯔꯥꯁꯦ꯫ ꯁꯀꯤꯔꯥꯁꯦ ꯉꯁꯤꯗꯤ ꯆꯠꯈꯤꯗꯧꯔꯦꯕꯀꯣ ꯃꯌꯥꯝ꯫ ꯑꯁꯤꯗ ꯃꯥ ꯅꯨꯃꯤꯠ 20ꯅꯤ ꯍꯦꯟꯅ, 20ꯅꯤ ꯍꯦꯜꯂꯝꯃꯅꯤꯗ꯫ ꯅꯨꯃꯤꯠ ꯀꯌꯥꯅꯤ ꯁꯨꯔꯦ ꯅꯪ ꯁꯤ ꯂꯩꯕ? ꯈꯪꯗꯦ꯫ ꯊꯥꯗꯤ ꯐꯥꯗꯦꯕꯀꯣ, ꯅꯨꯃꯤꯠ 20ꯅꯤꯒ ꯈꯔ ꯂꯩꯔꯦ꯫ ꯗꯦꯠ ꯀꯌꯥꯗꯅꯣ ꯅꯪ ꯂꯥꯛꯈꯤꯕꯗꯨꯕꯣ? 18ꯗ ꯅꯠꯇ꯭ꯔꯣ? ꯗꯦꯠ 18ꯗ ꯂꯥꯛꯄ, ꯉꯁꯤ ꯗꯦꯠ 12꯫ ꯑꯗꯨꯗꯤ ꯊꯥ ꯑꯃ ꯐꯥꯗꯧꯕ ꯅꯨꯃꯤꯠ 12, 13, 14, 15, 16, 17, 18꯫ ꯅꯨꯃꯤꯠ 18, ꯅꯨꯃꯤꯠ 5ꯅꯤ ꯋꯥꯠꯂꯦ ꯊꯥ ꯑꯃ ꯐꯥꯗꯧꯕ꯫ ꯃꯥꯁꯦ ꯁꯤꯗ ꯊꯥ ꯑꯃ ꯐꯥꯗꯧꯕ ꯅꯨꯃꯤꯠ 5ꯅꯤ ꯋꯥꯠꯂꯦꯕꯀꯣ꯫ ꯑꯗꯣ ꯑꯗꯨꯃꯥꯏꯅ ꯂꯩꯕꯤꯔꯦ ꯑꯩ ꯅꯥꯛꯇ, ꯊꯕꯛ ꯏꯟꯈꯥꯡ ꯀꯩꯅꯣ ꯇꯧꯕꯤꯗꯅ ꯈꯣꯠꯄꯤꯗꯅ ꯀꯣ꯫ ꯑꯗꯣ ꯉꯁꯤꯗꯤ ꯆꯠꯈꯤꯗꯧꯔꯦ ꯑꯩꯈꯣꯏ ꯁꯀꯤꯔꯥꯁꯦ꯫ ꯃꯣꯏ ꯁ꯭ꯀꯨꯜ ꯀꯥꯕ ꯍꯧꯅꯈ꯭ꯔꯦ, ꯑꯗꯨꯅ ꯃꯕꯣꯛꯅ ꯊꯤꯜꯂꯛꯑꯣꯅ ꯐꯣꯟ ꯇꯧꯔꯛꯑꯝꯃꯦ, ꯑꯗꯨꯅ ꯉꯁꯤ ꯆꯠꯈ꯭ꯔꯅꯦꯅ ꯃꯥꯁꯦ ꯌꯦꯟ ꯊꯣꯡꯉꯒ ꯄꯤꯖꯔꯦ ꯆꯠꯂꯝꯗꯥꯏꯒꯤ꯫ ꯑꯗꯣ ꯆꯠꯈ꯭ꯔꯅꯤ꯫ ꯑꯗꯣ ꯌꯥꯎꯁꯪꯗ ꯑꯃꯨꯛ ꯂꯥꯛꯀꯗꯣꯏꯔꯥ? ꯌꯥꯎꯁꯪꯗ ꯑꯃꯨꯛ ꯂꯥꯛꯀꯅꯤꯌꯦ꯫ ꯑꯗꯣ ꯀꯔꯤ ꯍꯥꯏꯕꯅꯣ ꯅꯪ ꯍꯧꯖꯤꯛ ꯍꯥꯏꯕꯗꯣ? ꯃꯌꯥꯝ, ꯍꯧꯖꯤꯛꯀꯤ ꯃꯇꯝꯗ ꯑꯩꯈꯣꯏꯅ ꯑꯩꯈꯣꯏꯒꯤ ꯃꯥꯏꯊꯣꯡꯁꯤꯕꯨ ꯐꯖꯊꯣꯛꯅꯕꯅꯤ ꯅꯠꯇ꯭ꯔꯒ ꯐꯤꯜ ꯒꯨꯗ ꯇꯧꯖꯅꯕꯅꯤ ꯍꯥꯏꯗꯨꯅ ꯐꯤꯜꯇꯔ ꯍꯥꯞꯄꯒ ꯑꯩꯈꯣꯏꯒꯤ ꯃꯥꯏꯊꯣꯡꯁꯦ ꯈꯨꯝꯖꯤꯟꯖꯕꯁꯦ, ꯁꯤ ꯅꯣꯔꯃꯦꯜꯂꯤ ꯑꯣꯏꯅ ꯆꯠꯅꯔꯛꯑꯦꯀꯣ꯫ ꯐꯤꯜꯇꯔ ꯍꯥꯞꯄꯗ ꯐꯖꯔꯤꯕ ꯑꯗꯨꯃꯥꯏꯅ ꯑꯁꯦꯡꯕꯗ ꯐꯖꯔꯒꯗꯤ ꯑꯩꯈꯣꯏꯗ ꯍꯔꯥꯎꯕ, ꯅꯨꯡꯉꯥꯏꯕ, ꯆꯥꯎꯊꯣꯛꯆꯕ ꯑꯃꯗꯤ ꯀꯣꯟꯐꯤꯗꯦꯟꯁ ꯍꯦꯟꯒꯠꯂꯣꯏꯗ꯭ꯔꯅꯦ? ꯑꯗꯨꯅ ꯃꯌꯥꯝ, ꯑꯁꯦꯡꯕꯗ ꯑꯩꯈꯣꯏꯒꯤ ꯁ꯭ꯀꯤꯟꯁꯦ ꯍꯦꯜꯗꯤ ꯑꯣꯏꯅ ꯃꯅꯨꯡꯗ ꯑꯃꯗꯤ ꯃꯄꯥꯟꯗ ꯍꯦꯜꯗꯤ ꯑꯣꯏꯅ ꯊꯝꯒꯦ, ꯅꯠꯇ꯭ꯔꯒ ꯑꯩꯈꯣꯏꯒꯤ ꯁ꯭ꯀꯤꯟꯁꯤꯕꯨ ꯒ꯭ꯂꯣꯌꯤꯡ ꯁ꯭ꯀꯤꯟ ꯑꯣꯏꯅ ꯊꯝꯒꯦ ꯍꯥꯏꯔꯒꯗꯤ ꯈ꯭ꯋꯥꯏꯗꯒꯤ ꯂꯥꯏꯕ ꯎꯄꯥꯏꯁꯦ ꯀ꯭ꯌꯣꯔ ꯁ꯭ꯀꯤꯟ ꯑꯣꯏꯔꯦ꯫ ꯀ꯭ꯌꯣꯔ ꯁ꯭ꯀꯤꯟꯁꯦ ꯄ꯭ꯂꯦ ꯁ꯭ꯇꯣꯔ ꯑꯃꯗꯤ ꯑꯦꯞ ꯁ꯭ꯇꯣꯔꯗ ꯏꯔꯥꯏ ꯂꯥꯏꯅ ꯐꯪꯉꯕꯅꯦ, ꯃꯗꯨꯗꯒꯤ ꯗꯥꯎꯟꯂꯣꯗ ꯇꯧꯕꯤꯔꯣ꯫ ꯑꯗꯨꯒ ꯃꯌꯥꯝ, ꯀꯃꯥꯏꯅ ꯀꯟꯁꯜ ꯇꯧꯒꯅꯤ ꯍꯥꯏꯔꯒꯗꯤ ꯃꯣꯏꯒꯤ ꯆꯦꯠꯀꯤ ꯈꯨꯠꯊꯥꯡꯗ ꯑꯩꯈꯣꯏꯅ ꯌꯨꯝꯗ ꯂꯩ ꯂꯩꯅ ꯃꯣꯏꯒꯤ ꯗꯔꯃꯥꯇꯣꯂꯣꯖꯤꯁꯁꯤꯡꯗꯨꯒ ꯑꯗꯨꯝ ꯐ꯭ꯔꯤꯗ ꯀꯟꯁꯜ ꯇꯧꯕ ꯌꯥꯗꯣꯏꯅꯤꯀꯣ꯫ ꯃꯣꯏꯅ ꯀꯣꯏꯁꯟ ꯃꯌꯥꯝ ꯑꯃ ꯍꯪꯉꯛꯀꯅꯤ, ꯀꯣꯏꯁꯟꯁꯤꯗ ꯀꯩꯁꯨ ꯑꯔꯨꯕ ꯍꯪꯉꯛꯀꯗꯧ ꯅꯠꯇꯦ꯫ ꯑꯩꯈꯣꯏ ꯀꯩꯀꯩ ꯆꯤꯟꯖꯥꯛ ꯆꯥꯏ, ꯑꯗꯩ ꯀꯔꯤ ꯀ꯭ꯔꯤꯝ ꯁꯤꯖꯤꯟꯅꯔꯝꯃꯤ, ꯑꯗꯨꯗꯒꯤ ꯂꯨꯍꯣꯡꯉꯕ꯭ꯔꯥ ꯈꯣꯠꯂꯕ꯭ꯔꯥ, ꯆꯨꯔꯨꯞ ꯊꯛꯄ꯭ꯔꯥ, ꯑꯗꯨꯒ ꯄꯦꯔꯠ ꯆꯥꯡ ꯅꯥꯏꯕ꯭ꯔꯥ, ꯑꯗꯨꯒꯨꯝꯕ ꯈꯔ ꯈꯛꯇꯅꯦꯕ ꯍꯪꯉꯛꯀꯗꯣꯏꯁꯦ꯫ ꯑꯗꯣ ꯑꯩꯈꯣꯏꯅ ꯀꯣꯏꯁꯟꯗꯣ ꯐꯖꯅ ꯈꯨꯝꯕꯤꯔꯅꯤꯀꯣ꯫ ꯑꯗꯨꯒ ꯃꯌꯥꯝ, ꯃꯣꯏꯅ ꯐꯣꯇꯣ ꯊꯥꯔꯛꯑꯣ ꯍꯥꯏꯔꯛꯀꯅꯤ꯫ ꯐꯣꯇꯣꯁꯦ ꯑꯩꯈꯣꯏꯅ ꯐ꯭ꯔꯟꯗꯒꯤ ꯅꯝꯕ, ꯁꯥꯏꯠ ꯁꯥꯏꯠꯇꯒꯤ ꯅꯝꯕ, ꯁꯤꯈꯩꯁꯦ ꯊꯥꯔꯛꯑꯣ ꯍꯥꯏꯔꯛꯀꯅꯤ꯫ ꯊꯥꯕꯤꯔꯀꯥꯟꯗ ꯃꯣꯏꯅ ꯑꯦꯅꯥꯂꯥꯏꯁꯤꯁ ꯐꯖꯅ ꯇꯧꯕꯤꯔꯀꯥꯟꯗ ꯑꯩꯈꯣꯏꯗ ꯂꯩꯔꯤꯕ ꯏꯁꯨꯁꯦ ꯀꯔꯤꯅꯣ ꯍꯥꯏꯕꯗꯣ ꯃꯣꯏꯅ ꯀꯨꯞꯅ ꯌꯦꯡꯕꯤꯒꯅꯤꯀꯣ꯫ ꯀꯨꯞꯅ ꯌꯦꯡꯕꯤꯔꯀꯥꯟꯗ ꯑꯩꯒꯤ ꯁ꯭ꯀꯤꯟꯁꯤꯗ ꯂꯩꯔꯤꯕ ꯏꯁꯨꯗꯨꯒꯤ ꯃꯇꯨꯡ ꯏꯟꯅ ꯃꯣꯏꯅ 3 ꯃꯟꯁꯀꯤ ꯇ꯭ꯔꯤꯠꯃꯦꯟ ꯀꯤꯠ ꯑꯃ ꯀꯁꯇꯃꯥꯏꯁ ꯇꯧꯔꯒ ꯁꯦꯝꯃꯒ ꯊꯥꯕꯤꯔꯛꯀꯗꯣꯏꯅꯤꯀꯣ꯫ ꯑꯗꯨꯒ ꯄ꯭ꯔꯗꯛꯇꯨꯕꯨ ꯀꯃꯥꯏꯅ ꯁꯤꯖꯤꯟꯅꯒꯅꯤ, ꯀꯌꯥꯝ ꯌꯥꯝ ꯁꯤꯖꯤꯟꯅꯒꯅꯤ, ꯀꯔꯝꯕ ꯃꯇꯝꯗ ꯁꯤꯖꯤꯟꯅꯒꯅꯤ ꯍꯥꯏꯕꯒꯤ ꯏꯟꯁꯇ꯭ꯔꯛꯁꯟꯗꯨꯁꯨ ꯃꯣꯏꯅ ꯑꯗꯨꯝ ꯄꯤꯕꯤꯔꯛꯑꯅꯤ꯫ ꯑꯗꯨꯒ ꯗꯔꯃꯥꯇꯣꯂꯣꯖꯤꯁꯁꯤꯡꯗꯨꯁꯨ ꯑꯦꯛꯁꯄꯤꯔꯤꯌꯦꯟꯁ ꯂꯩꯔꯕ ꯑꯃꯗꯤ ꯁꯔꯇꯤꯐꯥꯏꯠ ꯑꯣꯏꯔꯕ ꯉꯥꯛꯇꯅꯦꯕꯀꯣ, ꯑꯗꯨꯅ ꯆꯤꯡꯅꯅꯤꯡꯉꯥꯏ ꯑꯣꯏꯗꯦ꯫ ꯑꯗꯨꯒ ꯃꯌꯥꯝ, ꯁꯤꯗ ꯑꯩꯈꯣꯏꯅ ꯗꯥꯏꯠ ꯄ꯭ꯂꯥꯟꯁꯨ ꯑꯗꯨꯝ ꯐ꯭ꯔꯤꯗ ꯐꯪꯒꯗꯣꯏꯅꯦ꯫ ꯑꯗꯨꯒ ꯃꯟꯊꯂꯤ ꯐꯣꯂꯣ ꯑꯞ, ꯑꯩꯈꯣꯏꯅ ꯊꯥ ꯈꯨꯗꯤꯡꯒꯤ ꯆꯦꯛꯑꯞ ꯇꯧꯕꯗꯣ ꯑꯗꯨ ꯇꯣꯉꯥꯟꯅ ꯄꯩꯁꯥ ꯂꯧꯋꯤꯗꯅ, ꯁꯤꯗꯗꯤ ꯀ꯭ꯌꯣꯔ ꯁ꯭ꯀꯤꯟꯁꯤꯗꯗꯤ ꯃꯥꯒꯤ ꯄ꯭ꯔꯗꯛꯇꯨꯒꯤ ꯄꯩꯁꯥꯗꯣ ꯈꯛꯇ ꯅꯠꯇꯅ ꯑꯇꯣꯞꯄ ꯄꯩꯁꯥ ꯑꯃꯠꯇ ꯇꯤꯡꯐꯝ ꯂꯩꯇꯦꯀꯣ꯫ ꯄ꯭ꯔꯗꯛꯇꯨꯒꯤ ꯄꯩꯁꯥꯗꯣ ꯈꯛꯇꯅꯦꯕ ꯑꯩꯈꯣꯏꯅ ꯇꯤꯡꯖꯒꯗꯣꯏꯁꯦ꯫ ꯑꯗꯨꯒ ꯃꯌꯥꯝ, ꯃꯥꯒꯤ ꯄ꯭ꯔꯗꯛꯇꯨꯒꯤ ꯄ꯭ꯔꯥꯏꯁꯁꯦ ꯃꯌꯥꯝꯅ ꯔꯤꯖꯜ ꯌꯥꯝ ꯊꯨꯅ ꯄꯥꯝꯃꯒꯗꯤ 2200ꯀꯤꯗꯣ ꯁꯤꯖꯤꯟꯅꯕꯤꯌꯣꯕꯀꯣ꯫ ꯑꯗꯨꯒ ꯀꯩꯒꯨꯝꯕ ꯃꯌꯥꯝꯅ ꯑꯩꯒꯤ ꯀꯣꯄꯟ ꯀꯣꯗ ꯅꯨꯔꯩ100ꯁꯦ ꯁꯤꯖꯤꯟꯅꯕꯤꯔꯒꯗꯤ ꯗꯤꯁꯀꯥꯎꯟ ꯑꯃꯨꯛꯁꯨ ꯂꯥꯛꯀꯗꯣꯏꯅꯤꯀꯣ꯫ ꯑꯗꯨꯅ ꯃꯌꯥꯝ, ꯉꯁꯤ ꯉꯁꯤꯃꯛ ꯀ꯭ꯌꯣꯔ ꯁ꯭ꯀꯤꯟꯒꯤ ꯑꯦꯞ ꯂꯤꯡꯗꯣ ꯑꯩ ꯗꯤꯁꯀ꯭ꯔꯤꯞꯁꯟ ꯕꯣꯛꯁ ꯑꯃꯗꯤ ꯀꯃꯦꯟ ꯁꯦꯛꯁꯟꯗ ꯄꯤꯟ ꯇꯧꯔꯒ ꯊꯝꯖꯔꯝꯃꯒꯦ, ꯆꯪꯉꯒ ꯇ꯭ꯔꯥꯏ ꯑꯃꯨꯛꯇꯪ ꯇꯧꯕꯤꯌꯣ꯫ ꯀꯩ ꯍꯥꯏꯕꯅꯣꯕ? ꯆꯠꯅꯤꯡꯗꯦꯕ꯫ ꯆꯠꯅꯤꯡꯗꯦꯕ? ꯁꯤꯗ ꯑꯗꯨꯝ ꯂꯩꯅꯤꯡꯉꯕ? ꯑꯗꯣ ꯁ꯭ꯀꯨꯜ ꯀꯩꯅꯣ ꯇꯧꯕꯅꯤꯅ, ꯑꯥꯗ ꯁ꯭ꯀꯨꯜ ꯀꯥꯕ ꯍꯧꯔꯕꯅꯤꯅ, ꯁ꯭ꯀꯨꯜ ꯀꯥꯗꯕꯗꯤ ꯌꯥꯗꯕꯅꯤꯅꯀꯣ, ꯃꯥ ꯐꯅ ꯆꯠꯅꯤꯡꯗ꯭ꯔꯁꯨ ꯎꯄꯥꯏ ꯂꯩꯇ꯭ꯔꯦ꯫ ꯍꯧꯖꯤꯛ ꯆꯠꯇꯧꯔꯦ꯫ ꯑꯉꯥꯡꯁꯦ ꯆꯠꯅꯤꯡꯗꯕꯅꯗꯤ ꯂꯣꯏꯔꯕꯅꯤ꯫ ꯁꯀꯤꯔꯥꯅ ꯍꯥꯏꯁꯦ ꯇꯥꯕ꯭ꯔꯥ, ꯇꯥꯃꯣ? ꯃꯥꯁꯦ ꯆꯠꯅꯤꯡꯉꯛꯇꯔꯦ, ꯆꯠꯅꯤꯡꯗ꯭ꯔꯦ꯫ ꯉꯁꯥꯏꯗꯩ ꯃꯊꯟꯇ ꯁꯣꯜ ꯂꯩꯔꯤꯁꯦ꯫ ꯑꯗꯣ ꯁ꯭ꯀꯨꯜ ꯀꯥꯗꯕꯗꯤ ꯌꯥꯗꯕꯅꯤꯅꯀꯣ, ꯑꯩꯈꯣꯏ ꯃꯥꯁꯨ ꯆꯥꯛ ꯆꯥꯔꯤ꯫ ꯁ꯭ꯀꯨꯜ ꯀꯥꯗꯕꯗꯤ ꯌꯥꯗꯕꯅꯤꯅ ꯃꯥ ꯉꯁꯤ ꯎꯄꯥꯏ ꯂꯩꯇꯦ, ꯆꯠꯅꯤꯡꯗ꯭ꯔꯁꯨ ꯑꯗꯨꯝ ꯆꯠꯂꯅꯤ꯫ ꯃꯕꯣꯛꯅ ꯍꯥꯠꯈꯤꯗꯣꯏꯕ ꯅꯠꯇ꯭ꯔꯗꯤ꯫ ꯉꯔꯥꯡ ꯐꯣꯟꯗ ꯂꯥꯎꯔꯛꯈ꯭ꯔꯕꯅꯤ, "ꯑꯩ ꯂꯥꯛꯑꯔꯣꯏꯒꯦ" ꯍꯥꯏꯔꯨꯕꯒꯤ꯫ ꯑꯗꯣ ꯕꯣꯕꯣꯛꯇ ꯍꯥꯏꯅꯔꯣ꯫ ꯃꯊꯪ ꯀꯩꯅꯣꯗ, ꯀꯔꯤꯕ, ꯌꯥꯎꯁꯪꯗ ꯑꯃꯨꯛ ꯆꯠꯀꯦ ꯈꯣꯠꯀꯦꯅ꯫ ꯃꯥꯔꯆꯀꯤ ꯗꯦꯠ 1 ꯆꯞ ꯆꯥꯅ ꯌꯥꯎꯁꯪ ꯇꯥꯏ꯫ ꯑꯗꯣ ꯌꯥꯎꯁꯪꯗ ꯑꯃꯨꯛ ꯆꯠꯀꯦ, ꯆꯦ ꯔꯪꯒꯤꯂꯥꯈꯣꯏꯗ ꯌꯥꯎꯁꯪꯗ ꯂꯩꯔꯨꯒꯦꯅ ꯑꯃꯨꯛ ꯍꯥꯏꯔꯣ꯫ ꯁꯤꯗ ꯊꯥꯕꯜ ꯆꯣꯡꯕ ꯆꯠꯂꯣ꯫ ꯑꯩ ꯑꯝꯇ ꯊꯤꯡꯉꯣꯏ, ꯑꯗꯨꯕꯨ ꯇꯧꯕꯇꯕꯨ ꯀꯥ ꯍꯦꯟꯕ ꯊꯕꯛ, ꯂꯝ ꯍꯦꯟꯕ ꯊꯕꯛꯇꯤ ꯇꯧꯕ ꯌꯥꯗ꯭ꯔꯦ꯫ ꯅꯪ ꯏꯁꯩ ꯌꯦꯡꯕ ꯆꯠꯀꯦ, ꯂꯤꯂꯥ ꯌꯦꯡꯕ ꯆꯠꯀꯦ, ꯑꯩ ꯑꯗꯨꯝ ꯆꯠꯍꯜꯂꯝꯅꯤ꯫ ꯑꯗꯣ ꯑꯩ ꯑꯃꯠꯇ ꯊꯤꯡꯉꯣꯏ, ꯉꯥꯎꯁꯤꯟꯅꯕꯗꯤ ꯌꯥꯗ꯭ꯔꯦ꯫ ꯑꯗꯨꯅ ꯌꯥꯎꯁꯪꯗ ꯂꯥꯛꯎ, ꯊꯥꯕꯜ ꯆꯣꯡꯕ ꯆꯠꯂꯨ, ꯑꯗꯨꯗꯒꯤ ꯂꯥꯡꯕ, ꯁ꯭ꯄꯣꯔꯠ ꯌꯦꯡꯕ ꯈꯣꯠꯄ ꯑꯗꯨꯝ ꯂꯣꯏꯅ ꯊꯣꯛꯎ꯫ ꯑꯗꯨ ꯃꯉꯥꯏꯔꯦ ꯑꯩꯁꯦ ꯍꯥꯏꯗꯧꯕ꯫ ꯑꯗꯨ ꯂꯥꯏꯔꯤꯛꯇꯗꯤ ꯀꯟꯅ ꯍꯣꯠꯅꯗꯕ ꯌꯥꯗ꯭ꯔꯦ, ꯂꯥꯏꯔꯤꯛꯇꯣ ꯑꯃꯨꯛ ꯀꯟꯅ ꯍꯣꯠꯅꯔꯨꯔꯣ꯫ ꯑꯗꯣ ꯈꯪꯗꯦ, ꯃꯥ ꯆꯠꯈꯤꯗꯣꯏꯁꯦ ꯑꯩꯈꯣꯏ ꯃꯥꯁꯨ ꯅꯨꯡꯉꯥꯏꯇꯗꯅ ꯉꯔꯥꯡ ꯀꯞꯄꯦ꯫ ꯍꯥꯏꯗꯤ ꯃꯣꯏ ꯑꯅꯤ, ꯑꯩꯅ ꯃꯩꯅꯤꯡ ꯀꯣꯟ ꯂꯩꯔꯝꯃꯦ, ꯐꯃꯨꯡꯗ ꯑꯉꯥꯡ ꯁꯦꯟꯅ ꯂꯩꯈ꯭ꯔꯦꯀꯣ꯫ ꯑꯗꯣ ꯑꯩꯈꯣꯏ ꯃꯥꯒ ꯃꯣꯏꯅꯤꯅꯦ ꯑꯗꯨꯝ ꯆꯥꯛ ꯆꯥꯃꯤꯟꯅꯕ, ꯂꯩꯃꯤꯟꯅꯕ ꯑꯗꯨꯝ ꯇꯧꯕꯅꯦꯕꯀꯣ꯫ ꯑꯗꯨꯅ ꯑꯩꯈꯣꯏ ꯃꯥꯁꯨ ꯊꯋꯥꯏ ꯅꯨꯡꯉꯥꯏꯇ꯭ꯔꯦ ꯁꯈꯤꯔꯥ ꯆꯠꯈꯤꯅꯤ ꯍꯥꯏꯕꯒꯤ꯫ ꯑꯗꯨꯗꯤ ꯃꯌꯥꯝ, ꯑꯩꯁꯦ ꯆꯥꯛ ꯆꯥꯕ ꯂꯣꯏꯖꯔꯦ ꯁ꯭ꯋꯥꯏꯗ꯫ ꯃꯌꯥꯝꯅ ꯑꯩ ꯀꯩ ꯌꯦꯟꯖꯥꯡ ꯀꯩꯅꯣ ꯇꯧꯒꯦ ꯍꯥꯏꯕꯗꯣ, ꯑꯩꯁꯨ ꯌꯦꯟ ꯊꯣꯡꯕ ꯑꯗꯨꯝ ꯆꯥꯏꯀꯣ꯫ ꯑꯗꯣ ꯑꯩꯅ ꯆꯥꯕ ꯌꯥꯕ ꯃꯑꯣꯡꯗ ꯊꯣꯡꯉꯒ ꯆꯥꯏꯌꯦ, ꯍꯥꯏꯗꯤ ꯆꯝꯇꯛꯅꯀꯣ꯫ ꯍꯥꯏ, ꯍꯥꯏ꯫ ꯑꯩꯈꯣꯏ ꯁꯈꯤꯔꯥꯁꯦ ꯑꯩꯈꯣꯏꯗ ꯂꯩꯕꯗꯒꯤ ꯍꯥꯄꯨꯁꯨ ꯂꯩꯔꯦꯕ ꯁꯤꯕꯣ꯫ ꯍꯥꯏ ꯍꯥꯏꯒꯣ ꯏꯃꯣ꯫ ꯃꯀꯣꯛꯇꯩ ꯍꯜꯂꯛꯑꯣ, ꯑꯕꯨꯡꯉꯣ꯫ ꯃꯃꯥꯗ ꯀꯩ ꯍꯥꯏꯅꯦꯕ ꯍꯣꯔꯦꯟ? ꯃꯃꯥꯒ ꯄꯄꯥꯒꯗ꯫ ꯃꯃꯤ ꯅꯥꯎꯕꯤꯍꯣꯏꯒꯤ ꯃꯆꯥ ꯄꯣꯛꯅꯤ꯫ ꯃꯆꯥ ꯄꯣꯛꯑꯦ꯫ ꯑꯩꯈꯣꯏꯁꯨ ꯑꯃ ꯄꯣꯛꯁꯦ꯫ ꯑꯣ, ꯑꯩꯈꯣꯏꯁꯨ ꯑꯃ ꯄꯣꯛꯁꯦ ꯍꯥꯏꯗꯣꯏꯅꯦꯕꯀꯣ꯫ ꯃꯃꯥꯒ ꯄꯄꯥꯒꯗ ꯃꯃꯤ ꯅꯥꯎꯕꯤꯈꯣꯏ ꯑꯉꯥꯡ ꯑꯗꯨꯒꯨꯝꯕ ꯑꯃ ꯄꯣꯛꯁꯤ ꯍꯥꯏꯗꯣꯏꯅꯦꯕꯀꯣ꯫ ꯁꯦ, ꯃꯌꯥꯝꯁꯦ ꯏꯆꯥ ꯌꯥꯏꯁꯤ ꯂꯦꯝꯕꯤꯒꯤ ꯃꯃꯥꯟꯅꯕ ꯃꯃꯥꯟꯅꯕꯤ ꯉꯥꯛꯇꯅꯤ꯫ ꯁꯦ, ꯏꯆꯥ ꯌꯥꯏꯁꯤ ꯂꯦꯝꯕꯤ ꯌꯦꯡꯕ ꯂꯥꯛꯏꯅꯦ, ꯌꯦꯡꯉꯣ ꯇꯨ꯫ ꯍꯥꯏ ꯇꯧꯅꯔꯣ꯫ ꯏꯃꯣꯝ, ꯍꯥꯏ ꯇꯧꯒꯣ꯫ ꯍꯥꯏ, ꯍꯥꯏ꯫ ꯑꯩꯈꯣꯏ ꯁꯨꯔꯆꯥꯟꯁꯨ ꯂꯩꯔꯦ, ꯏꯃꯣꯝ꯫ ꯏꯃꯣꯝꯒꯁꯦ ꯂꯩꯁꯥꯕꯤ ꯐꯥꯔꯝꯃꯦ꯫ ꯇꯥꯃꯣ, ꯑꯕꯨꯡꯉꯣꯅ ꯍꯥꯏꯕ, ꯃꯃꯥꯒ ꯃꯄꯥꯒꯗ ꯁꯨꯃꯥꯏꯅ ꯍꯥꯏꯗꯣꯏꯅꯦꯌꯦ, "ꯃꯃꯤ ꯅꯥꯎꯕꯤꯒꯤ ꯑꯉꯥꯡ ꯑꯗꯨꯒꯨꯝꯕ ꯑꯃ ꯄꯣꯛꯑꯣ" ꯍꯥꯏꯗꯣꯏꯅꯦ꯫ ꯑꯩꯈꯣꯏ ꯏꯆꯥꯁꯦ ꯌꯦꯡꯉꯣ꯫ ꯁꯤ ꯌꯥꯝ ꯅꯨꯡꯁꯤꯌꯦ ꯃꯥꯅ꯫ ꯄꯨꯔꯒꯦꯔꯥ ꯂꯥꯛꯑꯣꯏꯗ? ꯑꯧ꯫ ꯃꯃꯤ ꯅꯥꯎꯕꯤ ꯑꯉꯥꯡꯗꯤ ꯄꯨꯔꯒꯦꯔꯥꯅꯦ? ꯅꯣꯏ ꯃꯃꯥꯅ ꯌꯥꯕꯤꯔꯣꯏꯕꯣ꯫ "ꯑꯩ ꯌꯣꯛꯄ ꯉꯝꯖꯔꯣꯏ" ꯍꯥꯏꯔꯛꯑꯗꯤ ꯃꯃꯥꯅ? ꯑꯩꯅ ꯄꯝꯃꯗꯤ꯫ ꯑꯣ, ꯅꯪ ꯑꯗꯨꯝ ꯄꯝꯃ ꯂꯩꯗꯣꯏꯔꯥ? ꯑꯣ, ꯄꯤꯖꯕꯗꯤ ꯀꯅꯥꯅ ꯄꯤꯖꯗꯣꯏꯕ? ꯑꯩꯅ꯫ ꯅꯪꯅ? ꯅꯪꯗꯤ ꯀꯥꯏꯗꯒꯤ ꯀꯩ ꯄꯤꯖꯗꯣꯏꯕ? ꯆꯥꯛ꯫ ꯆꯥꯛ ꯄꯤꯖꯗꯣꯏꯕ? ꯑꯕꯨꯡꯉꯣꯅ ꯆꯥꯛ ꯄꯤꯖꯅꯤ ꯑꯩꯈꯣꯏ ꯌꯥꯏꯁꯤ ꯂꯦꯝꯕꯤꯁꯦ꯫ ꯃꯃꯤꯡ ꯌꯥꯏꯁꯤ ꯂꯦꯝꯕꯤ ꯀꯧꯏ꯫ ꯌꯥꯏꯁꯤ ꯂꯦꯝꯕꯤ ꯀꯧꯏ ꯀꯣ꯫ ꯍꯥꯏ꯫ ꯄꯝ ꯍꯥꯏꯔꯣ ꯏꯕꯨꯡꯉꯣ꯫ ꯑꯩ ꯍꯥꯏꯌꯦ꯫ ꯑꯁꯤꯁꯦ ꯆꯥꯛ ꯆꯥꯗ꯭ꯔꯤ ꯃꯈꯩꯁꯤꯅꯦ ꯄꯝ ꯍꯩꯈꯤꯔꯣꯏꯕ꯫ ꯃꯥꯗꯤ ꯆꯥꯛ ꯆꯥꯗꯤꯌꯦ꯫ ꯑꯗꯣ ꯃꯥꯗꯤ ꯆꯥꯛ ꯆꯥꯗꯕꯅꯤꯅ ꯅꯪ ꯀꯩ ꯄꯤꯖꯗꯣꯏꯕ? ꯁꯪꯒꯣꯝ ꯆꯝꯐꯨꯠ꯫ ꯀꯩ ꯍꯥꯏꯔꯣ, ꯀꯩ ꯄꯤꯖꯗꯣꯏꯅꯣ? ꯄꯤꯖꯗꯣꯏꯅꯣ ꯍꯥꯏꯔꯣ꯫ ꯇꯨꯃꯤꯟ ꯂꯩ꯫ ꯑꯆꯥꯄꯣꯠ꯫ ꯑꯆꯥꯄꯣꯠꯁꯨ ꯆꯥꯕ ꯍꯩꯇ꯭ꯔꯤꯌꯦ ꯃꯥꯗꯤ꯫ ꯀꯩ ꯄꯤꯖꯗꯣꯏꯕ? ꯑꯆꯥꯄꯣꯠ ꯆꯥ ꯍꯩꯇꯦ꯫ ꯉꯥꯄꯨꯝ ꯃꯀꯛ꯫ ꯑꯁ, ꯉꯥꯄ꯭ꯔꯨꯝ ꯃꯀꯛ ꯄꯤꯖꯅꯤ ꯍꯥꯏꯔꯤ꯫ ꯃꯥꯗꯤ ꯁꯪꯒꯣꯝ ꯈꯛ ꯊꯛꯑꯦꯕ꯫ ꯑꯗꯣ ꯀꯃꯥꯏꯅ ꯇꯧꯗꯣꯏꯅꯣꯕ ꯅꯪꯅ ꯌꯣꯛꯑꯗꯤ? ꯑꯁꯤ ꯄꯨꯈꯣ꯫ ꯀꯔꯤ? ꯁꯪꯒꯣꯝ ꯄꯨꯗꯣꯏꯔꯥ? ꯑꯦ, ꯑꯁꯤ ꯁꯪꯒꯣꯝꯁꯤꯗꯤ ꯊꯛꯑꯣ ꯌꯥꯗꯤꯌꯦ ꯃꯥꯗꯤ꯫ ꯑꯗꯨꯗꯤ ꯁꯟꯗ꯫ ꯁꯟꯗꯩ ꯁꯪꯒꯣꯝ ꯄꯤꯊꯛꯅꯤ ꯍꯥꯏꯔꯤꯁꯦ ꯏꯆꯦ ꯍꯤꯔꯦꯝꯕꯤꯁꯦ꯫ ꯑꯃꯨꯛ ꯑꯩ ꯉꯝꯃꯔꯣꯏ꯫ ꯁꯟꯅ ꯀꯥꯎꯊꯣꯔꯛꯑꯗꯤ? ꯍꯥ? ꯁꯟꯅ, ꯑꯕꯨꯡꯉꯣ, ꯉꯥꯏꯈꯣ꯫ ꯁꯟꯅꯅꯦ, ꯑꯉꯥꯡꯁꯦ ꯀꯥꯎꯊꯣꯔꯛꯑꯗꯤ ꯀꯃꯥꯏꯅ ꯇꯧꯗꯣꯏꯕ? ꯁꯪꯒꯣꯟꯗꯩ꯫ ꯍꯥ? ꯁꯪꯒꯣꯟꯗꯩ꯫ ꯁꯪꯒꯣꯟꯗꯒꯤ? ꯁꯪꯒꯣꯟꯗꯤ ꯀꯥꯏꯗꯩ ꯂꯧꯔꯨꯗꯣꯏꯕ? ꯁꯪꯒꯣꯟ꯫ ꯁꯟꯒꯤ ꯁꯪꯒꯣꯟ꯫ ꯑꯁ, ꯅꯪ ꯖꯥꯠ ꯖꯥꯠ ꯌꯥꯝ ꯉꯥꯡꯊꯣꯔꯛꯏꯗ, ꯇꯜꯂꯤꯗ꯫ ꯏꯆꯥ ꯌꯥꯏꯁꯤ ꯂꯦꯝꯕꯤꯁꯦ ꯃꯥꯅ ꯁꯟꯗ ꯁꯪꯒꯣꯝ ꯄꯤꯊꯛꯅꯤ ꯍꯥꯏꯔꯤꯅꯦ꯫ ꯑꯩꯈꯣꯏ ꯏꯃꯣꯝꯁꯨ, ꯏꯃꯣ, ꯅꯅꯥꯎ ꯃꯆꯥꯁꯦ ꯅꯨꯡꯁꯤꯕ꯭ꯔꯥ? ꯅꯨꯡꯁꯤꯌꯦꯀꯣ? ꯁꯣꯝꯗ ꯑꯣꯟꯊꯣꯔꯛꯑꯣ ꯑꯗꯨꯗꯤ꯫ ꯅꯨꯡꯁꯤꯕ꯭ꯔꯥ ꯅꯨꯡꯁꯤꯗꯕ꯭ꯔꯥ ꯍꯥꯏꯔꯣ꯫ ꯅꯨꯡꯁꯤꯀꯣ? ꯅꯨꯡꯁꯤ ꯍꯥꯏꯌꯣ꯫ ꯃꯥ ꯏꯪꯅꯤꯅꯦ꯫ ꯉꯥꯏꯈꯣ, ꯃꯥ ꯏꯪꯅꯤ꯫ ꯏꯪꯅꯤ ꯇꯧꯕ꯫ ꯃꯥ ꯏꯪꯅꯤ꯫ ꯏꯁꯤ ꯍꯥꯏꯌꯣ꯫ ꯑꯁ, ꯇꯧꯏꯖꯣ, ꯑꯉꯥꯡ ꯃꯌꯥꯝ꯫ ꯅꯨꯡꯁꯤ ꯍꯥꯏꯌꯣ꯫ ꯆꯠꯂꯁꯤꯔꯥ? ꯉꯥꯏꯈꯣ, ꯅꯪ ꯄꯝꯕ ꯍꯩꯈꯤꯔꯣꯏ ꯃꯆꯥ꯫ ꯅꯪ ꯄꯝꯕ ꯍꯩꯔꯣꯏ꯫ ꯍꯌꯦꯡꯅꯦ, ꯃꯥꯅꯅꯦ, ꯆꯥꯛ ꯆꯥꯕꯒ ꯍꯩꯔꯀꯥꯟ, ꯁꯟ ꯁꯥꯕꯒ ꯍꯩꯔꯀꯥꯟꯗꯣ, ꯑꯗꯨꯗ ꯄꯝꯗꯧꯕꯀꯣ꯫ ꯅꯨꯡꯁꯤꯗ꯭ꯔꯣ, ꯏꯃꯣ? ꯍꯧꯖꯤꯛꯇꯤꯅꯦ, ꯃꯥꯗꯤ ꯑꯉꯥꯡ ꯑꯣꯏꯔꯤꯕꯅꯤꯅꯅꯦ, ꯄꯦꯠ ꯄꯦꯠ ꯂꯥꯎꯔꯤꯕ꯫ ꯌꯥꯔꯦ, ꯌꯥꯔꯦ, ꯄꯥꯏꯒꯅꯨ꯫ ꯑꯉꯥꯡꯁꯦ꯫ ꯑꯉꯥꯡꯁꯦ ꯆꯠꯅꯤꯡꯃꯟꯗꯗꯅ ꯈꯥꯡꯉꯝꯗ꯭ꯔꯦ ꯃꯥꯁꯦ꯫ ꯀꯞꯄꯨ ꯀꯞꯄꯛꯇꯣꯔꯕ꯭ꯔꯥ ꯀꯩꯅꯣꯝ ꯇꯧꯔꯦꯅꯦ ꯑꯩꯈꯣꯏ ꯁꯀꯤꯔꯥꯁꯦ꯫ ꯅꯪ ꯆꯠꯅꯤꯡꯗꯕ꯭ꯔꯕ ꯌꯥꯝꯅ? ꯆꯠꯅꯤꯡꯗꯦ꯫ ꯆꯠꯅꯤꯡꯗꯤꯌꯦ? ꯑꯗꯣ ꯅꯕꯣꯛꯀ ꯋꯥꯔꯤ ꯁꯥꯟꯅꯕꯁꯨ ꯌꯥꯗꯦ꯫ ꯑꯗꯣ ꯑꯩꯅ ꯀꯩ ꯎꯄꯥꯏ ꯂꯩ? ꯑꯩꯗꯤ ꯃꯤ ꯅꯪ ꯐꯥꯖꯤꯜꯂ ꯊꯝ ꯌꯥꯗꯕꯅꯤꯅ꯫ ꯍꯧꯖꯤꯛ ꯁꯥꯟꯅꯔꯒꯦ꯫ ꯍꯧꯖꯤꯛ ꯁꯥꯟꯅꯔꯒꯦ꯫ ꯂꯣꯏꯁꯜ ꯂꯣꯏꯔꯀꯥꯟꯗ꯫ ꯍꯧꯖꯤꯛ ꯁꯥꯟꯅꯔꯒꯦ꯫ ꯅꯕꯣꯛꯅ ꯁꯥꯎꯔꯛꯑꯅꯤ ꯏꯕꯦꯝꯃ꯫ ꯑꯩꯅ ꯐꯥꯖꯤꯜꯂ ꯊꯝꯕꯗꯧꯅ ꯉꯥꯡꯉꯛꯑꯗꯤ ꯑꯃꯨꯛ꯫ ꯑꯩ ꯍꯥꯏꯒꯦ꯫ ꯑꯩ ꯍꯥꯏꯒꯦ꯫ ꯑꯝꯇ ꯀꯞꯄꯣ ꯌꯦꯡꯒꯦ꯫ ꯀꯞꯄꯣꯏ꯫ ꯁꯦ, ꯁꯦ, ꯃꯥ ꯌꯥꯎꯁꯪꯗ ꯑꯃꯨꯛ ꯀꯣꯏꯔꯛꯑꯣꯁꯦ꯫ ꯁꯦ, ꯅꯪ ꯀꯩꯅꯣꯝ ꯂꯩꯖꯔꯣ ꯅꯪꯒꯤ꯫ ꯅꯪ ꯈꯪꯒ꯭ꯔꯥꯎ ꯂꯩꯅꯤ ꯑꯗꯨ ꯂꯩꯖꯔꯣ꯫ ꯍꯥ? ꯉꯥꯏꯈꯣ, ꯉꯥꯏꯈꯣ꯫ ꯅꯠꯇꯦ, ꯅꯣꯏ ꯐ꯭ꯔꯦꯟ ꯆꯠꯈꯤꯗꯧꯔꯦ꯫ ꯅꯨꯡꯉꯥꯏꯇꯕ ꯈꯔ ꯐꯣꯡꯗꯣꯛꯎꯅꯦ ꯅꯣꯏꯕꯣ꯫ ꯀꯗꯥꯏ ꯂꯩꯈ꯭ꯔꯦ ꯁꯨꯖꯥꯟꯗꯤ? ꯑꯃ ꯋꯥꯠꯂꯦ꯫ ꯐ꯭ꯔꯦꯟ ꯌꯥꯝꯕꯅꯦ ꯃꯥꯒꯤ꯫ ꯀꯥꯏ ꯀꯥꯏ ꯂꯩꯈ꯭ꯔꯒꯦ? ꯁꯦ, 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 ꯃꯃꯥꯟꯅꯕꯤ ꯆꯠꯈꯤꯗꯧꯔꯦ ꯅꯇꯨ꯫ ꯃꯃꯥꯟꯅꯕꯈꯩꯁꯦ ꯂꯥꯛꯑꯦ꯫ ꯑꯁꯤ ꯁꯣꯅꯤꯌꯥ ꯂꯥꯛꯇꯦ꯫ ꯁꯣꯅꯤꯌꯥꯗꯤ ꯆꯠꯂꯒꯦ ꯍꯥꯏꯔꯝꯃꯔꯣꯏꯗ꯭ꯔꯣ? ꯅꯕꯣꯛꯅ ꯑꯝꯇ ꯂꯥꯛꯑꯣꯌꯦ꯫ ꯀꯞꯄꯨ ꯀꯞꯇꯣꯔꯕ꯭ꯔꯥ ꯀꯩꯅꯣꯝ ꯇꯧꯔꯦ ꯑꯉꯥꯡꯁꯦ꯫ ꯀꯞꯄꯨ ꯀꯞꯇꯣꯔꯕ꯭ꯔꯥ ꯀꯩꯅꯣꯝ ꯇꯧꯔꯦ꯫ ꯃꯕꯣꯛꯅ ꯄꯩꯁꯥ ꯄꯤꯈ꯭ꯔꯦ ꯍꯧꯖꯤꯛ꯫ ꯑꯩ ꯆꯠꯅꯤꯡꯗꯦ, ꯐꯣꯟ ꯑꯝꯇ ꯇꯧꯕꯤꯌꯨ꯫ ꯍꯣꯏ, ꯀꯩꯅꯣ ꯇꯧꯔꯨꯔꯣ, ꯑꯗꯨꯒ ꯌꯥꯎꯁꯪꯗ ꯑꯃꯨꯛ ꯀꯣꯏꯔꯛꯑꯣ꯫ ꯅꯪꯒꯤ ꯐꯤꯔꯣꯟꯗꯨꯅꯦ꯫ ꯑꯩꯅ ꯉꯁꯥꯏꯅ ꯋꯥꯔꯤ ꯁꯥꯟꯅꯍꯧ, ꯐꯣꯟ ꯇꯧꯔꯤꯉꯩꯗ ꯍꯥꯏꯔꯁꯨ ꯌꯥꯗꯦ꯫ ꯀ꯭ꯋꯥ ꯆꯥꯒꯦꯗꯧꯔꯦ꯫ ꯅꯣꯏ ꯊꯤꯟꯕ ꯌꯥꯎꯔꯣꯏꯗ꯭ꯔꯕ? ꯅꯣꯏ ꯊꯤꯟꯕ ꯌꯥꯎꯔꯣꯏꯗ꯭ꯔꯕ? ꯍꯥ? ꯑꯣ, ꯍꯣꯔꯦꯟꯗꯩꯗꯤ ꯁꯈꯤꯔꯥꯅ ꯊꯣꯡꯕ ꯆꯥꯛ ꯆꯥꯕ ꯐꯪꯉꯔꯣꯏꯗꯧꯕ꯫ ꯑꯩꯁꯦ ꯍꯣꯔꯦꯟꯗꯩꯗꯤ ꯑꯩꯁꯦ ꯑꯁ ꯉꯥꯛꯇ ꯇꯨꯝꯃꯒ ꯂꯩꯕꯁꯦ ꯐꯪꯉꯔꯣꯏ꯫ ꯑꯩꯉꯣꯟꯗ ꯂꯣꯏ ꯇꯥꯔꯅꯤ ꯇꯧꯔꯤꯁꯦ꯫ ꯀꯃꯥꯏꯅ ꯇꯧꯅꯤ? ꯑꯩꯈꯣꯏ ꯕꯤꯂꯤꯒꯦꯁ ꯂꯩꯗ, ꯀꯩꯝ ꯈꯟꯕꯤꯗꯦꯗ꯫ ꯀꯣ? ꯅꯪ ꯑꯩꯒꯤ ꯆꯥꯛ ꯊꯣꯡꯕꯤꯕ ꯂꯥꯛꯀꯗ꯭ꯔꯥ ꯂꯥꯛꯑꯣꯏꯗ꯭ꯔꯥ ꯍꯥꯏꯔꯣ? ꯂꯥꯛꯎꯀꯣ꯫ ꯑꯩꯒꯤꯕꯨꯗꯤ ꯑꯩꯅ ꯊꯣꯡꯖꯔꯁꯨ ꯌꯥꯏꯑꯕꯀꯣ, ꯑꯩ ꯑꯗꯨꯝ ꯊꯣꯡꯖꯒꯦꯕ꯫ ꯅꯕꯣꯛꯀꯤ ꯊꯣꯡꯕ ꯈꯔ ꯈꯔ ꯂꯥꯛꯄꯤꯌꯨꯀꯣ꯫ ꯀꯩꯁꯨ ꯍꯥꯏꯔꯤ꯫ ꯑꯁ, ꯑꯩꯈꯣꯏ ꯁꯈꯤꯔꯥ ꯆꯠꯈꯤꯗꯧꯔꯦ, ꯅꯨꯡꯉꯥꯏꯇꯦ꯫ ꯅꯪꯁꯦ ꯊꯦꯡꯈꯔꯦ, ꯂꯥꯛꯎꯅꯦ꯫ ꯑꯩ ꯑꯃꯨꯛꯇꯪ ꯌꯦꯡꯒꯦ꯫ ꯃꯣꯏ ꯃꯇꯩꯅ ꯊꯤꯟꯗꯣꯏꯅꯦ꯫ ꯅꯪ ꯏꯪꯉꯣꯏꯗ꯭ꯔꯣ? ꯐꯤ ꯑꯃ ꯀꯩꯅꯣ ꯄꯥꯏꯈꯤꯒꯦꯔꯣ? ꯉꯁꯥꯏꯒꯤ ꯐꯤꯗꯣ ꯅꯪꯒꯤ ꯑꯣꯏꯖꯔꯣꯁꯣ꯫ ꯅꯪ ꯀꯩꯅꯣ ꯇꯧꯔꯣ꯫ ꯅꯪ ꯉꯁꯥꯏꯒꯤ ꯁꯦꯠꯂꯝꯕ ꯐꯤꯗꯣ꯫ ꯍꯣꯔꯦꯟ ꯉꯛꯁꯝ ꯌꯦꯠꯂꯁꯨ꯫ ꯃꯔꯤ ꯍꯥꯞꯆꯔꯕꯣ? ꯍꯥꯞꯄꯣ꯫ ꯅꯪ ꯑꯦꯗꯥꯞꯇꯔ ꯁꯤꯖꯤꯟꯅꯔꯣ꯫ ꯑꯦꯗꯥꯞꯇꯔꯗꯨꯔꯣ ꯃꯥꯒꯤ ꯑꯣꯏꯔꯣ ꯍꯥꯏꯔꯕ? ꯅꯠꯇꯦ, ꯆꯥꯔꯖꯔ ꯃꯔꯤꯗꯨ꯫ ꯆꯥꯔꯖꯔ ꯃꯔꯤꯗꯣ ꯍꯥꯞꯈ꯭ꯔꯣ꯫ ꯑꯦꯗꯥꯞꯇꯔꯗꯤ ꯑꯩꯒꯤ꯫ ꯑꯦꯗꯥꯞꯇꯔꯗꯨꯗꯤ ꯑꯃꯗꯨꯒ ꯑꯗꯨꯝ ꯆꯥꯟꯅꯅꯤ꯫ ꯑꯦꯗꯥꯞꯇꯔꯒ ꯅꯪ ꯃꯔꯤꯗꯨ ꯄꯨꯑꯣ, ꯑꯥꯗ ꯊꯤꯅꯗꯣꯏ ꯁꯔꯨꯛꯄꯨꯗꯤ꯫ ꯆꯣ, ꯆꯣ, ꯆꯣ꯫ ꯅꯨꯡꯉꯥꯏꯇꯦ, ꯑꯉꯥꯡꯁꯦ ꯆꯠꯈꯤꯗꯧꯔꯦ꯫ ꯇꯧꯔꯤꯁꯦ ꯌꯦꯡꯉꯨꯅꯦ꯫ ꯏꯝꯐꯥꯜ ꯀꯥꯔꯨꯒꯦ꯫ ꯏꯝꯐꯥꯜ ꯀꯥꯔꯨꯒꯦ, ꯄꯄꯥ꯫ ꯆꯠꯅꯕ ꯊꯣꯛꯂꯛꯑꯕꯅꯦꯕ ꯃꯥꯁꯦ, ꯍꯟꯖꯜꯂꯒ ꯃꯆꯥꯁꯦ ꯑꯃꯨꯛ ꯄꯝꯁꯅꯥ ꯂꯩꯈꯔꯦ ꯌꯦꯡꯉꯨ꯫ ꯏꯝꯐꯥꯜ ꯀꯥꯔꯨꯒꯦꯀꯣ꯫ ꯌꯨꯝꯗ ꯉꯥꯏꯍꯥꯛ ꯂꯩꯔꯝꯃꯨꯀꯣ꯫ ꯅꯨꯡꯉꯥꯏ ꯇꯧꯔꯝꯒꯅꯨꯀꯣ꯫ ꯃꯝꯃꯅꯤ, ꯆꯠꯑꯣ꯫ ꯌꯥꯔꯦ, ꯌꯥꯔꯦ꯫ ꯌꯥꯔꯦ꯫ ꯄꯥꯝꯍꯧꯔꯁꯤ꯫ ꯑꯉꯥꯡꯁꯦ ꯅꯣꯡ ꯅꯣꯡꯃꯩ ꯁꯨꯝ ꯅꯪ ꯃꯥꯟꯁꯤꯜꯂꯛꯑꯦ, ꯇꯟꯕ ꯑꯃ ꯌꯥꯎꯋꯦ꯫ ꯑꯩ ꯃꯥꯟꯗꯗꯤ ꯀꯅꯥ ꯃꯥꯟꯒꯦ ꯍꯥꯏꯅꯣ? ꯀꯔꯤ ꯍꯥꯏꯕꯅꯣ ꯍꯧꯖꯤꯛꯀꯤꯗꯣ? ꯍꯥ? ꯑꯩ ꯃꯥꯟꯗꯗꯤ ꯀꯅꯥ ꯃꯥꯟꯗꯣꯏꯅꯣ ꯍꯥꯏꯕ? ꯑꯩ ꯃꯥꯟꯗꯗꯤ ꯀꯅꯥ? ꯑꯩꯗꯤ ꯒꯣꯀꯨꯜ ꯃꯥꯟꯒꯗ꯭ꯔꯥꯅ ꯈꯜꯂꯨꯕꯅꯦ꯫ ꯃꯌꯥꯝ, ꯑꯩ ꯐꯤꯕꯝꯁꯤꯗꯤ ꯏꯒꯅꯣꯔ ꯇꯧꯕꯤꯔꯣ꯫ ꯁꯤꯁꯦ ꯑꯉꯥꯡꯁꯤ ꯆꯠꯈꯤꯗꯧꯔꯕꯅꯦ, ꯃꯦꯃꯣꯔꯤ ꯑꯣꯏꯅꯕ ꯏꯆꯥꯒ꯫ ꯆꯠꯂꯣꯀꯣ꯫ ꯌꯥꯎꯁꯪꯗ ꯑꯃꯨꯛ ꯂꯥꯛꯎꯀꯣ꯫ ꯕꯥꯏ ꯇꯧꯔꯝꯃꯣꯁꯦ ꯃꯌꯥꯝꯗꯁꯨ꯫ ꯃꯌꯥꯝꯗ ꯕꯥꯏ ꯇꯧꯔꯝꯃꯣ꯫ ꯕꯥꯏ꯫ ꯕꯣꯕꯣꯛꯇ ꯕꯥꯏ ꯇꯧꯔꯝꯃꯣ꯫ ꯆꯠꯂꯒꯦ꯫ ꯆꯠꯈꯤꯗꯧꯔꯦ꯫ ꯆꯤꯆꯦꯁꯦ ꯆꯠꯈꯤꯗꯧꯔꯦ꯫ ꯊꯋꯥꯏ ꯅꯨꯡꯉꯥꯏꯇꯦ꯫ ꯃꯃꯥꯁꯦ ꯊꯋꯥꯏ ꯅꯨꯡꯉꯥꯏꯇꯦ, ꯆꯤꯆꯦ ꯆꯠꯈꯤꯕꯁꯦ꯫ ꯆꯠꯂꯣ, ꯆꯠꯂꯣ꯫ ꯆꯠꯈꯔꯦ꯫ ꯕꯥꯏ꯫ ꯃꯌꯥꯝ, ꯏꯆꯥꯁꯨ ꯏꯔꯨꯖꯕ ꯂꯣꯏꯔꯦ, ꯇꯧꯔꯤꯁꯦ ꯌꯦꯡꯉꯨ, ꯅꯤꯡꯉꯥꯏ ꯇꯧꯔꯤꯅꯦ꯫ ꯃꯌꯥꯝ, ꯏꯆꯥꯒꯤ ꯐꯤ ꯁꯨꯅꯕ ꯗꯤꯇꯔꯖꯦꯟꯗꯣ ꯂꯣꯏꯈ꯭ꯔꯦ꯫ ꯑꯅꯧꯕ ꯑꯃꯃꯨꯛ ꯆꯦꯟꯖꯕꯅꯤ, ꯉꯁꯤ ꯌꯧꯔꯛꯑꯦ꯫ ꯑꯗꯨ ꯌꯦꯡꯃꯤꯟꯅꯁꯦ꯫ ꯕꯅꯤꯁꯀꯤꯅꯤꯀꯣ, ꯕꯅꯤꯁꯀꯤ ꯗꯤꯇꯔꯖꯦꯟꯅꯦ꯫ ꯀꯞꯀꯅꯨ ꯃꯆꯥ, ꯂꯣꯏꯗꯣꯔꯦ꯫ ꯅꯪꯒꯤ ꯐꯤꯁꯦ ꯁꯨꯔꯝꯗ꯭ꯔꯗꯤ ꯀꯃꯥꯏꯅ ꯇꯧꯅꯤ? ꯏꯆꯥꯒꯤ ꯉꯔꯥꯡ ꯁꯦꯠꯄ ꯐꯤꯗꯣ ꯉꯁꯤ ꯂꯨꯖꯊꯣꯛꯑꯝꯅꯤꯅ ꯁꯨꯗꯣꯛꯇ꯭ꯔꯗꯤ ꯀꯃꯥꯏꯅ ꯇꯧꯅꯤ? ꯀꯞꯄꯛꯀꯅꯨ꯫ ꯃꯔꯝ ꯑꯣꯏ, ꯀꯞꯀꯅꯨ꯫ ꯑꯁ, ꯇꯧꯔꯤꯁꯦ ꯌꯦꯡꯉꯨ꯫ ꯀꯩꯅꯣꯅꯤꯀꯣ ꯃꯌꯥꯝ, ꯁꯤꯁꯦ ꯂꯤꯇꯔ ꯀꯌꯥꯅꯣ? 1000 mlꯅꯦꯕꯀꯣ꯫ ꯂꯤꯇꯔ 1ꯅꯦ꯫ ꯑꯉꯥꯡꯒꯤ Shop for baby clothes and skin. ꯏꯆꯥꯒꯤ ꯐꯤ ꯁꯨꯗꯧꯁꯨ ꯃꯌꯥꯝ ꯂꯩꯔꯦ꯫ ꯌꯦꯡꯉꯁꯦ, ꯌꯦꯡꯉꯁꯦ, ꯌꯦꯡꯉꯁꯦ꯫ ꯃꯌꯥꯝ ꯐꯤꯁꯦ ꯑꯝꯇ ꯁꯨꯗꯣꯛꯀꯦ ꯇꯧꯕꯅꯤ꯫ ꯃꯥꯒꯤ ꯉꯔꯥꯡ ꯁꯦꯠꯄ ꯃꯐꯤ ꯃꯔꯣꯟꯁꯦꯀꯣ꯫ ꯏꯔꯨꯖꯕꯤꯕꯕꯨꯗꯤ ꯂꯣꯏꯔꯦ꯫ ꯑꯗꯣ ꯊꯝꯕ ꯌꯥꯗ꯭ꯔꯦ꯫ ꯂꯥꯛꯑꯣ ꯕꯤꯂꯤꯒꯦꯁ! ꯑꯉꯥꯡꯅꯤ ꯉꯥꯛꯇ ꯄꯥꯏꯔ ꯂꯥꯛꯑꯣ꯫ ꯐꯤꯁꯦ ꯑꯝꯇ ꯀꯩꯅꯣ ꯇꯧꯒꯦ꯫ ꯑꯃꯅꯤꯗ ꯅꯣꯏꯊꯣꯛꯍꯧꯒꯦ ꯃꯥꯒꯤ꯫ ꯊꯝꯕ ꯌꯥꯗ꯭ꯔꯦꯕ꯫ ꯌꯥꯝ ꯐꯠꯇꯦ ꯃꯁꯤ꯫ ꯉꯥ ꯑꯃ ꯌꯥꯎꯋꯦ, ꯁꯤ ꯐꯤꯕꯝꯁꯦ ꯌꯧꯔꯦ꯫ ꯂꯥꯛꯑꯣ, ꯂꯥꯛꯑꯣ꯫ ꯅꯈꯨꯠꯇꯣ ꯍꯥꯝꯗꯣꯔꯛꯑꯣ꯫ ꯂꯩꯔꯦ꯫ ꯑꯉꯥꯡꯗ ꯑꯃꯨꯛ ꯂꯣꯛ ꯊꯨꯡꯗꯅꯕ꯫ ꯑꯩꯈꯣꯏ ꯕꯤꯂꯤꯒꯦꯁ ꯌꯥꯝ ꯀꯥꯟꯅꯔꯦ꯫ ꯑꯩꯈꯣꯏ ꯔꯥꯃꯦꯁꯀ ꯕꯤꯂꯤꯒꯦꯁꯀꯁꯦ꯫ ꯑꯦ, ꯅꯣꯏꯅꯤ ꯀꯩꯗꯧꯔꯤꯅꯣ ꯑꯥꯗ? ꯅꯥꯄꯤ ꯐꯥꯟꯗꯣꯏꯔꯥ? ꯁꯦ, ꯑꯩ ꯏꯌꯥꯒ ꯀꯩꯅꯣꯒꯁꯦ, ꯀꯔꯤꯕ, ꯔꯥꯃꯦꯁꯀꯁꯦ ꯃꯔꯝ ꯑꯣꯛꯈ꯭ꯔꯖꯥꯠꯅꯤ꯫ ꯅꯥꯄꯤꯒ ꯐꯥꯟꯕꯤꯗꯅ꯫ ꯑꯉꯥꯡ, ꯂꯥꯛꯑꯣ, ꯁ꯭ꯋꯥꯏꯗ, ꯁ꯭ꯋꯥꯏꯗ ꯂꯥꯛꯑꯣ꯫ ꯑꯉꯥꯡ ꯀꯩꯅꯣꯗ ꯄꯝꯕ ꯐꯠꯇꯦ꯫ ꯉꯥꯛꯇꯪ ꯄꯝꯃꯝꯃꯣ꯫ ꯑꯗꯦ ꯕꯕꯥꯒꯤ ꯃꯆꯟꯅꯨꯄꯤꯅꯦ, ꯏꯆꯥꯒꯤ ꯐꯨꯔꯤꯠ ꯈꯣꯡꯒ꯭ꯔꯥꯎꯒ ꯌꯥꯝ ꯄꯤꯔꯛꯈ꯭ꯔꯖꯥꯠꯅꯤ ꯃꯕꯣꯛꯅ꯫ ꯏꯅꯦꯁꯦ ꯂꯥꯛꯄ ꯉꯝꯗ꯭ꯔꯁꯨꯅ ꯃꯁꯨꯒꯤ ꯐꯨꯔꯤꯠ ꯈꯣꯡꯒ꯭ꯔꯥꯎꯒ ꯊꯥꯔꯛꯏꯅꯤ, ꯅꯨꯡꯁꯤꯗ꯭ꯔꯁꯦ? ꯇꯧꯖꯅꯤ ꯑꯗꯨꯗꯤ꯫ ꯃꯌꯥꯝ ꯁꯤꯁꯦ ꯑꯩꯈꯣꯏꯒꯤ, ꯆꯥꯎꯔꯨꯡ ꯁꯤ ꯃꯉꯥ ꯊꯥꯡꯒꯠꯇꯦ, ꯀꯩꯅꯣꯒ, ꯁꯤ ꯁꯤꯔꯦ, ꯃꯣꯏ ꯂꯧꯊꯣꯛꯑꯒꯦꯀꯣ꯫ ꯀꯀꯥ ꯇꯣꯝꯕꯒ, ꯀꯩꯅꯣ, ꯏꯟꯗꯣꯝꯆꯥꯒꯅ ꯄꯨꯕꯤꯔꯛꯑꯝꯕꯅꯤꯀꯣ꯫ ꯍꯤꯡꯗꯤ ꯊꯝꯕꯤꯔꯒꯦ, ꯇꯥꯎ ꯆꯥꯎ, ꯆꯥꯎ꯫ ꯃꯅꯥꯎꯁꯤ ꯑꯝꯇ ꯂꯩ꯫ ꯃꯌꯥꯝ, ꯁꯤꯒꯤ ꯀꯩꯅꯣꯁꯤꯅ ꯑꯩꯈꯣꯏꯒꯤ ꯅꯦꯕꯤꯅꯣꯅ ꯄꯤꯔꯛꯄꯅꯦ, ꯍꯋꯥꯏ ꯊ꯭ꯔꯥꯛꯀ ꯈꯥꯃꯦꯟ ꯁꯤꯟꯕꯤꯒꯅꯦ꯫ ꯁꯀꯤꯔꯥ ꯊꯤꯜꯂꯨꯔꯦ, ꯑꯩꯈꯣꯏ ꯇꯥꯃꯣ ꯍꯜꯂꯛꯑꯦ, ꯍꯜꯂꯛꯄꯒ ꯃꯆꯥ ꯍꯥꯟꯅ ꯀꯣꯟꯈꯔꯦ꯫ ꯃꯌꯥꯝ, ꯁꯤꯒꯤ ꯑꯆꯥꯄꯣꯠꯁꯦ ꯃꯌꯥꯝ ꯃꯁꯛ ꯈꯪꯕ ꯌꯥꯎꯅꯔꯕ꯭ꯔꯥ ꯌꯦꯡꯉꯨꯅꯦ꯫ ꯁꯤꯒꯤ ꯑꯆꯥꯄꯣꯠꯁꯦ ꯅꯔꯨ ꯀꯧꯏꯀꯣ, ꯑꯩꯈꯣꯏ ꯆꯦꯡꯒ ꯆꯨꯍꯤꯒ ꯇꯧꯔꯒ ꯁꯦꯝꯕꯅꯦꯕꯀꯣ꯫ ꯑꯗꯣ ꯑꯇꯩ ꯂꯝꯗꯁꯨ ꯆꯥꯅꯔꯝꯒꯗ꯭ꯔꯥ, ꯁꯦꯝꯅꯔꯝꯒꯗ꯭ꯔꯥꯗꯤ ꯈꯪꯗꯦ꯫ ꯈꯥꯉꯕꯣꯛꯀꯤ ꯃꯤꯗꯤ ꯂꯣꯏ ꯈꯪꯉꯝꯒꯅꯤꯀꯣ꯫ ꯑꯗꯣ ꯑꯩꯅ ꯍꯦꯛ ꯈꯪꯉꯛꯄꯗꯗꯤ ꯀꯩꯅꯣ, ꯑꯩꯈꯣꯏꯒꯤ ꯁꯤꯒꯤ ꯑꯆꯥꯄꯣꯠꯁꯦ ꯈꯥꯉꯕꯣꯛꯇ ꯁꯨꯕ ꯁꯦꯝꯕ ꯁꯤ ꯈꯛ ꯈꯪꯉꯦꯕꯀꯣ꯫ ꯑꯇꯩ ꯂꯝꯗ ꯁꯦꯝꯅꯔꯝꯒꯗ꯭ꯔꯥ, ꯆꯥꯅꯔꯝꯒꯗ꯭ꯔꯥꯗꯤ ꯈꯪꯗꯦꯕꯀꯣ꯫ ꯁꯤꯒꯤ ꯀꯩꯅꯣ, ꯑꯆꯥꯄꯣꯠꯁꯦ ꯆꯥꯕꯒꯤ ꯀꯩꯅꯣꯁꯦ ꯁꯤꯖꯟ ꯅꯥꯏ ꯍꯥꯏꯇꯥꯔꯦ꯫ ꯍꯧꯖꯤꯛꯁꯦ ꯃꯣꯏ ꯍꯧꯖꯤꯛ ꯁꯤꯒꯤ ꯑꯆꯥꯄꯣꯠꯁꯦ ꯌꯥꯝꯅ ꯀꯟꯅ ꯆꯥꯅꯕ ꯃꯇꯝꯅꯤ ꯍꯥꯏꯇꯥꯔꯦꯀꯣ꯫ ꯃꯣꯏꯒꯤ ꯍꯥꯏꯗꯤ ꯃꯧ ꯃꯌꯥꯝ ꯄꯨꯜꯂ, ꯂꯩꯁꯥꯕꯤ ꯃꯌꯥꯝ ꯄꯨꯜꯂꯒ ꯁꯨꯃꯥꯏꯅ ꯀꯩꯅꯣ ꯁꯨꯕꯟꯗꯒ ꯁꯨꯔꯀꯥꯟꯗ ꯁꯦꯝꯃꯒ ꯆꯥꯅꯕꯒꯤ ꯀꯩꯅꯣꯅꯤ ꯍꯥꯏꯇꯥꯔꯦꯀꯣ, ꯁꯤꯖꯟꯅꯤ ꯍꯥꯏꯇꯥꯔꯦ꯫ ꯃꯣꯏꯒꯤ ꯁꯤꯖꯟ ꯅꯥꯏꯌꯦꯕ ꯁꯤ ꯆꯥꯅꯕꯁꯦ꯫ ꯑꯇꯩ ꯃꯇꯝꯗ ꯄꯥꯛ ꯄꯥꯛ ꯆꯥꯅꯗꯦ꯫ ꯁꯨꯃꯥꯏꯅ ꯅꯤꯡꯊꯝꯊꯥꯒ ꯆꯪꯉꯛꯄ ꯀꯩꯅꯣ, ꯁꯤꯒꯨꯝꯕ ꯇꯥꯏꯃꯤꯡꯁꯦ ꯁꯤꯗꯅꯦꯕ ꯆꯥꯅꯩꯁꯦ꯫ ꯍꯧꯖꯤꯛ ꯀꯟꯅ ꯅꯥꯔꯨ ꯁꯦꯝꯃꯒ ꯃꯣꯏ ꯀꯟꯅ ꯆꯥꯅꯕ ꯃꯇꯝ ꯑꯣꯏ ꯍꯥꯏꯇꯥꯔꯦ꯫ ꯑꯗꯣ ꯑꯩꯈꯣꯏ ꯏꯅꯥꯎꯅꯨꯄꯤ ꯀꯩꯁꯥꯝꯄꯥꯠꯇ ꯑꯣꯡꯕꯗꯣ ꯃꯥ ꯃꯄꯥꯝꯗ ꯅꯍꯥꯟ ꯆꯠꯂꯨꯕ, ꯑꯗꯨꯗ ꯄꯨꯔꯛꯄꯅꯦꯅ ꯑꯩꯒꯤ ꯁꯔꯨꯛ ꯄꯤꯔꯛꯏꯅꯤꯀꯣ ꯃꯣꯏ ꯀꯩꯅꯣꯗ, ꯃꯇꯩꯗ꯫ ꯑꯩꯈꯣꯏ ꯇꯥꯃꯣꯗꯣ ꯉꯁꯤ ꯁꯀꯤꯔꯥ ꯊꯤꯟꯕ ꯆꯠꯂꯨꯕ, ꯑꯗꯨꯗ ꯂꯝꯕꯤꯗ ꯉꯥꯏꯅꯔꯀꯥꯟꯗ ꯄꯤꯔꯛꯏꯅꯦ ꯑꯩ ꯁꯔꯨꯛꯁꯨ꯫ ꯑꯗꯣ ꯑꯇꯩ ꯃꯐꯝꯗ, ꯑꯇꯩ ꯂꯝꯗ ꯁꯤꯒꯨꯝꯕ, ꯍꯥꯏꯗꯤ ꯁꯤꯒꯤ ꯑꯆꯥꯄꯣꯠꯁꯦ, ꯅꯥꯔꯨꯁꯦ ꯆꯥꯅꯕ, ꯁꯦꯝꯅꯕ ꯌꯥꯎꯔꯒꯗꯤ ꯍꯥꯏꯕꯤꯔꯛꯑꯣ꯫ ꯑꯩꯗꯤ ꯈꯥꯉꯕꯣꯛꯇ ꯈꯛꯇꯪ ꯈꯪꯉꯦꯕꯀꯣ꯫ ꯑꯇꯩ ꯂꯝꯗ ꯁꯦꯝꯅꯕ꯭ꯔꯥ ꯆꯥꯅꯕ꯭ꯔꯥꯗꯤ ꯈꯪꯗꯦ꯫ ꯄꯣꯞꯀꯣꯔꯟꯒꯁꯨ ꯍꯥꯞꯄꯛꯏ ꯃꯥꯜꯂꯦ ꯃꯥꯏꯁꯦ꯫ ꯇꯥꯃꯣ, ꯁꯤꯁꯦ ꯑꯃ ꯍꯥꯟꯅ ꯆꯥꯔꯣ, ꯑꯗꯨꯒ ꯅꯪ ꯃꯍꯥꯎ ꯌꯦꯡꯉꯣ꯫ ꯍꯥꯎꯕ꯭ꯔꯥ ꯌꯦꯡꯉꯣ꯫ ꯍꯥꯎꯕ꯭ꯔꯥ? ꯍꯥꯎꯕꯅꯦ꯫ ꯑꯗꯣ ꯑꯩꯈꯣꯏ ꯕꯥꯒ ꯑꯩꯈꯣꯏ ꯃꯥꯒꯁꯨ ꯈꯔ ꯄꯤꯖꯧꯆꯣ꯫ ꯑꯗꯣ ꯃꯍꯥꯎꯗꯣ, ꯃꯍꯥꯎꯗꯣ ꯁꯤ ꯑꯗꯨꯝ ꯆꯥꯔꯣꯁꯦ, ꯅꯪ ꯁꯤ ꯑꯗꯨꯝ ꯆꯥꯔꯣ ꯅꯪꯒꯤ꯫ ꯀꯩꯅꯣ, ꯑꯃꯒ ꯄꯨꯈꯨꯑꯣ꯫ ꯑꯩꯈꯣꯏ ꯃꯥꯒ ꯄꯤꯖꯔꯣꯏꯗ꯭ꯔꯣ? Thank you for watching this video until it is finished. If useful to you guys, please like and share this video. ꯍꯥꯎꯋꯦ ꯌꯥꯝꯅ꯫ If you have any suggestions for us, leave a message in the comments ꯃꯌꯥꯝ field. ꯃꯇꯩꯅꯒ ꯄꯝꯕꯁꯤꯗ ꯑꯉꯥꯡꯁꯦ Always support us by clicking the subscribe button, because it means a lot to us. ꯑꯗꯨ ꯕꯤꯜꯒꯦꯠ, ꯁꯤꯒꯤ ꯑꯆꯥꯄꯣꯠꯁꯦ ꯍꯥꯎꯕ꯭ꯔꯥ ꯍꯥꯎꯇꯕ꯭ꯔꯥ ꯍꯥꯏꯔꯣ? To the next video. ꯆꯥꯎ꯫ See you. ꯄꯝꯃꯣ, ꯈꯔ ꯄꯝꯃꯣ ꯑꯗꯨꯃꯥꯏꯅ꯫ ꯍꯌꯦꯡ ꯑꯉꯥꯡꯅ, "ꯑꯁ, ꯑꯩꯈꯣꯏ ꯏꯇꯩꯁꯦ ꯑꯩꯒ ꯄꯝꯕꯤꯔꯛꯄꯅꯤ"ꯅ ꯂꯨꯅ ꯇꯧꯕꯤꯅꯕ꯫ ꯍꯅꯨꯔꯀꯥꯟꯗ꯫ ꯀꯩꯕ, ꯅꯆꯥꯅ ꯅꯪꯁꯦ ꯀꯩꯗꯧꯋꯦꯕ? ꯏꯆꯥꯅ ꯑꯩꯁꯦ ꯌꯥꯝ ꯅꯤꯡꯖꯕꯅꯦꯕ꯫ ꯏꯁ꯫ ꯑꯩ ꯂꯥꯛꯄ ꯍꯔꯥꯎꯒꯗ꯭ꯔꯥ? ꯏꯁ, ꯏꯁ꯫ ꯃꯃꯤꯠꯀ ꯇꯔꯨ ꯇꯔꯨ ꯄꯥꯡꯗꯅ꯫ ꯀꯣ? ꯑꯉꯥꯡꯗꯣ ꯀꯨꯆꯨꯗꯣ ꯄꯨꯡꯃꯝ ꯃꯝꯖꯟꯈ꯭ꯔꯦ ꯍꯥꯏꯕ, ꯅꯪ ꯂꯧꯗꯅ꯫ ꯀꯩꯗꯧꯋꯦ? ꯃꯨꯖꯔꯁꯨ ꯁꯅꯥꯅꯤ꯫ ꯑꯁ, ꯀꯔꯤꯕ? ꯃꯨꯖꯔꯁꯨ ꯁꯅꯥꯅꯤ ꯍꯥꯏ꯫